ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ꯫ ꯁꯤꯒꯤ ꯚꯤꯗꯤꯑꯣꯁꯤꯗ ꯑꯩꯅ ꯋꯥꯔꯤꯁꯤ ꯂꯤꯖꯕꯅꯤ꯫ ꯑꯗꯨꯅ ꯑꯍꯜ ꯑꯁꯦ, ꯃꯥꯁꯦ ꯅꯥꯕ ꯌꯥꯝꯅ ꯀꯨꯏꯔꯦ꯫ ꯍꯧꯖꯤꯛꯁꯤ ꯀꯃꯥꯏꯅ ꯇꯧꯔꯝꯒꯦ ꯍꯥꯏꯕꯗ, ꯃꯥꯁꯦ ꯃꯀꯣꯛ ꯉꯥꯎꯔꯦ, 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 ꯉꯥꯎꯔꯦꯅ ꯍꯧꯖꯤꯛ ꯇꯧꯔꯝꯃꯦꯕ꯫ ꯑꯗꯨ ꯇꯧꯕ ꯃꯇꯝꯗꯨꯗ ꯑꯩꯈꯣꯏꯅ ꯍꯥꯏꯔꯦ, ꯃꯥꯒꯤ ꯃꯀꯣꯛꯇ ꯐꯤ ꯑꯃ ꯊꯣꯝꯕꯤꯔꯦ, ꯑꯏꯪꯕ ꯐꯤ ꯑꯃꯅ꯫ ꯊꯣꯝꯕꯤꯕ ꯃꯇꯝꯗꯨꯗ ꯃꯥꯅ ꯍꯥꯏꯔꯛꯑꯦ, ꯑꯩꯅ, "ꯅꯪ ꯅꯀꯣꯛꯁꯤꯕꯨ ꯌꯥꯝ ꯀꯟꯅꯁꯨ ꯁꯥꯗꯦ, ꯅꯪ ꯉꯥꯎꯔꯦ ꯍꯥꯏꯁꯤꯕꯨ ꯀꯌꯥ ꯀꯟꯅ ꯉꯥꯎꯔꯤꯅꯣ?" ꯅꯪꯅ ꯐꯤꯗꯣ ꯊꯣꯝꯕꯤ ꯀꯥꯟꯗꯨꯗ ꯃꯥꯅ ꯍꯥꯏꯔꯦ, "ꯑꯁ, ꯌꯥꯝ ꯉꯥꯎꯔꯦ, ꯀꯣꯛꯁꯦ ꯌꯥꯝ ꯉꯥꯎꯔꯦ, ꯑꯩ ꯍꯧꯒꯠ ꯉꯝꯗ꯭ꯔꯦ" ꯍꯥꯏꯔꯦ꯫ ꯑꯗꯨ ꯑꯣꯏꯔꯗꯤ ꯅꯣꯏꯕ, ꯁꯨꯃꯥꯏꯅ ꯇꯧꯗꯅ ꯅꯪ ꯀꯩꯅꯣ, ꯚꯤꯗꯤꯑꯣꯁꯤ ꯅꯝꯁꯤꯔꯥ? ꯚꯤꯗꯤꯑꯣꯗꯤ ꯅꯝꯃꯗꯤ ꯅꯪ ꯀꯣꯛ ꯉꯥꯎ ꯐꯔꯅꯤꯗꯣ ꯍꯥꯏꯕ꯫ ꯑꯗꯩꯗꯨꯗ, "ꯑꯗꯨ ꯅꯝꯁꯤꯅꯦ" ꯍꯥꯏ꯫ ꯑꯗꯩ ꯅꯝꯁꯦꯅ ꯐꯨꯛꯂꯥꯎ ꯍꯧꯒꯠꯂꯛꯄꯩ ꯋꯥꯅꯤꯗ꯫ ꯃꯥꯒꯤ ꯑꯍꯜ ꯂꯥꯏꯅꯥ ꯑꯁꯤꯕꯣꯕ꯫ ꯑꯗꯩꯗꯤ ꯑꯩꯈꯣꯏꯁꯨ ꯃꯥꯒꯤꯗ ꯐꯅꯅꯕ ꯍꯥꯏꯗꯅ, ꯀꯃꯥꯏꯅ ꯇꯧꯔꯒ ꯃꯥꯁꯦ ꯐꯒꯗꯒꯦ ꯍꯥꯏꯗꯅ ꯏꯁꯥꯒꯤ ꯋꯥꯈꯜꯗꯣ ꯈꯜꯂꯕꯅꯤꯅ, ꯁꯤ ꯍꯥꯏꯔꯒ ꯃꯥꯏ ꯃꯉꯣꯟꯗ ꯅꯨꯡꯉꯥꯏ, ꯑꯗꯩ ꯁꯤ ꯍꯥꯏꯔꯒ ꯃꯥꯅ ꯅꯨꯡꯉꯥꯏꯖꯕ, ꯍꯔꯥꯎꯖꯕ ꯑꯗꯨ ꯇꯧꯕꯗꯒꯤ ꯃꯥꯁꯦ ꯑꯩꯈꯣꯏꯅ ꯂꯛꯅꯔꯦ ꯍꯥꯏꯕ꯫ ꯂꯛꯅꯔꯗꯤ ꯃꯥ ꯍꯔꯥꯎꯔꯦꯕ꯫ ꯑꯗꯩ ꯆꯥꯔꯣ ꯊꯛꯑꯣ ꯍꯥꯏꯗꯅ ꯁꯪꯒꯣꯝꯁꯤ ꯄꯤꯊꯛꯈ꯭ꯔꯕꯅꯤ, ꯑꯗꯒꯤ ꯑꯆꯥ ꯑꯊꯛ ꯄꯤꯖꯈ꯭ꯔꯕꯅꯤ꯫ ꯑꯗꯩ ꯃꯥꯁꯦ ꯉꯁꯥꯏꯒꯤ ꯀꯣꯛ ꯉꯥꯎꯋꯦ ꯍꯥꯏꯕꯗꯣ ꯉꯥꯎꯗ꯭ꯔꯕ꯭ꯔꯥ ꯍꯥꯏꯕ, ꯉꯥꯎꯗ꯭ꯔꯦ꯫ ꯑꯗꯨ ꯑꯣꯏꯇꯥꯔꯒꯗꯤ ꯑꯩꯈꯣꯏꯅ ꯃꯥꯒꯤꯗꯃꯛꯇ ꯑꯩꯈꯣꯏꯅ ꯍꯣꯠꯅꯔꯤꯕꯁꯤ ꯃꯥꯁꯦ ꯍꯔꯥꯎꯅꯕꯒꯤꯗꯃꯛꯇ ꯍꯣꯠꯅꯕ ꯇꯥꯔꯦ꯫ ꯃꯥ ꯍꯔꯥꯎꯅꯅꯕꯅꯦꯕ ꯑꯩꯈꯣꯏ ꯇꯧꯔꯤꯁꯦ꯫ ꯑꯩꯈꯣꯏ ꯃꯥꯁꯦ ꯁꯪꯕ ꯑꯃ ꯅꯥꯏꯔꯦꯕ꯫ ꯑꯗꯨꯅ ꯃꯥꯁꯦ ꯊꯥꯗꯣꯛꯄꯁꯦ ꯉꯥꯏꯍꯥꯛꯇ ꯌꯥꯗ꯭ꯔꯦꯕ꯫ ꯉꯥꯏꯍꯥꯛꯇꯪ ꯊꯥꯗꯣꯛꯄꯗ ꯀꯗꯥꯏꯗ ꯆꯠꯈ꯭ꯔꯦ? ꯑꯩ ꯍꯦꯛ ꯎꯗꯕꯗ ꯀꯗꯥꯏꯗ ꯆꯠꯈ꯭ꯔꯦꯅ ꯉꯁꯥꯏꯒꯤ ꯍꯧꯖꯤꯛꯇ ꯃꯄꯥꯟ ꯊꯣꯛꯑꯝꯕꯗꯣ ꯁꯟꯁꯥ ꯁꯥꯁꯥ ꯊꯣꯛꯑꯝꯃꯤꯅꯦ ꯌꯦꯡꯉꯨ꯫ ꯑꯗꯣ ꯍꯧꯖꯤꯛꯁꯦ ꯌꯦꯡꯉꯣ, ꯃꯄꯥꯟ ꯊꯣꯛꯂꯒ ꯑꯩ ꯐꯣꯇꯣ ꯅꯝꯗꯧꯔꯝꯅꯦꯅ ꯐꯝꯃꯤꯅꯦ꯫ ꯁꯨꯃꯥꯏꯅ ꯃꯥꯁꯦ ꯇꯧꯕꯗꯒꯤ ꯑꯩꯁꯨ ꯌꯥꯝꯅ ꯋꯥꯔꯦ꯫ ꯋꯥꯕꯁꯤꯗ ꯃꯥꯁꯦ ꯀꯔꯝꯕ ꯃꯑꯣꯡꯗ ꯇꯧꯔꯒ ꯑꯩꯒꯤ ꯋꯥꯈꯜꯁꯦ ꯈꯔ ꯅꯨꯡꯉꯥꯏꯖꯒꯗꯒꯦ, ꯑꯩ ꯄꯣꯊꯥꯒꯗꯒꯦ ꯍꯥꯏꯗꯅ ꯏꯁꯨ ꯏꯆꯥꯁꯤꯡꯗꯨꯗ ꯑꯩꯅ ꯅꯣꯏ ꯚꯤꯗꯤꯑꯣ ꯈꯔ ꯀꯥꯞꯄꯤꯌꯨꯅꯦ, ꯀꯦꯁꯦꯠ ꯈꯔ ꯐꯣꯡꯕꯤꯌꯨꯅꯦ, ꯁꯨꯃꯥꯏꯅ ꯇꯧꯗꯅ ꯅꯣꯏ ꯏꯄꯨꯁꯦ ꯃꯃꯥ ꯍꯥꯏꯖꯔꯒ ꯁꯤ ꯅꯝꯒꯦ ꯍꯥꯏꯔꯗꯤ ꯌꯥꯝꯅ ꯍꯔꯥꯎꯏ꯫ ꯑꯗꯩ ꯃꯀꯣꯛ ꯉꯥꯎꯏꯁꯨ ꯍꯥꯏꯈꯤꯗꯔꯦ, ꯅꯥꯔꯦ ꯍꯥꯏꯁꯨ ꯍꯥꯏꯈꯤꯗꯔꯦ, ꯃꯥꯏ ꯋꯥꯈꯜꯁꯦ ꯔꯥꯒ ꯑꯝꯗ ꯂꯩꯈ꯭ꯔꯦꯕ꯫ ꯑꯗꯨ ꯑꯣꯏꯇꯥꯔꯗꯤ ꯑꯩꯁꯨ ꯈꯤꯇꯪ ꯄꯣꯊꯥꯖꯅꯕ, ꯑꯗꯩ ꯃꯥꯁꯨ ꯈꯔ ꯄꯣꯊꯥꯖꯔꯦ꯫ ꯑꯗꯒꯤ ꯑꯗꯨꯃꯥꯏꯅ ꯇꯧꯗꯅ ꯑꯩꯒꯤ ꯋꯥꯈꯜꯗ ꯈꯟꯖꯔꯛꯄꯗꯒꯤ ꯏꯁꯨꯁꯤꯡꯁꯦ ꯀꯧꯁꯜꯂꯒ ꯑꯩꯅ ꯃꯌꯥꯝ ꯃꯐꯝꯗ ꯑꯩꯅ ꯈꯪꯍꯟꯖꯕꯅꯤ꯫ ꯑꯗꯨꯅ ꯑꯩ ꯃꯥꯒꯤ ꯂꯥꯏꯅꯥꯁꯤ ꯀꯔꯤ ꯑꯣꯏꯅ ꯅꯥꯕꯅꯣ ꯍꯥꯏꯕꯗ, ꯑꯍꯜ ꯂꯥꯏꯅꯥꯁꯨ ꯑꯣꯏꯖꯔꯒꯁꯨ ꯃꯥꯒꯤ ꯋꯥꯈꯜꯗ ꯆꯥꯅꯤꯡꯕ ꯊꯛꯅꯤꯡꯕ ꯍꯥꯏꯕꯁꯦ ꯃꯣꯟꯗꯥ ꯅꯨꯡꯉꯥꯏꯍꯜꯂꯒ ꯆꯥꯕ, ꯑꯗꯒꯤ ꯃꯣꯟꯗꯥ ꯋꯥꯈꯜꯗꯨ ꯅꯨꯡꯉꯥꯏꯕ ꯈꯜꯍꯜꯂꯒ ꯆꯥꯕ, ꯃꯆꯥꯅꯨꯄꯥꯅ ꯑꯣꯐꯤꯁ ꯀꯥꯈꯤꯕꯗꯣ ꯉꯁꯤ ꯇꯥꯛꯑꯝꯗꯕꯗ ꯑꯩ ꯀꯔꯥꯏ ꯆꯠꯈ꯭ꯔꯦ ꯔꯣꯃꯦꯟꯗꯤ, ꯀꯥꯏ ꯆꯠꯈ꯭ꯔꯦ ꯔꯣꯃꯦꯟꯗꯤ, ꯉꯁꯤꯒꯤ ꯆꯪꯉꯝꯗꯦꯅ ꯀꯥꯏ ꯆꯠꯈ꯭ꯔꯦ ꯍꯥꯏꯔꯦ꯫ ꯑꯗꯒꯤ ꯑꯩꯅ ꯑꯣꯐꯤꯁ ꯀꯥꯈ꯭ꯔꯦ ꯍꯥꯏꯔꯦ꯫ ꯑꯗꯒꯤ ꯇꯣꯂꯣꯞ ꯐꯪꯕ, ꯑꯗꯨ ꯇꯧꯕ, ꯄꯩꯁꯥ ꯑꯗꯨ ꯇꯧꯕ, ꯑꯗꯥ ꯇꯧꯕ ꯇꯧꯕꯗꯒꯤ ꯃꯥꯁꯦ ꯃꯀꯣꯛ ꯉꯥꯎꯕꯗꯧꯅ ꯇꯥꯔꯛꯄꯅꯦ꯫ ꯑꯗꯨꯅ ꯃꯥꯁꯦ ꯑꯩꯈꯣꯏꯁꯤ ꯌꯥꯝꯅ ꯋꯥꯅ ꯂꯣꯏꯅꯩꯌꯦꯕ꯫ ꯑꯗꯩ ꯂꯣꯏꯅꯕꯗꯒꯤ ꯃꯥꯒꯤ ꯋꯥꯈꯜꯁꯤ ꯅꯨꯡꯉꯥꯏꯍꯜꯂꯒ ꯃꯥꯁꯤ ꯑꯩꯈꯣꯏ ꯃꯌꯥꯝꯁꯤ ꯄꯣꯊꯥꯅꯕ, ꯃꯁꯨ ꯃꯆꯥ ꯃꯌꯥꯝꯁꯨ ꯄꯣꯊꯥꯖꯔꯦ, ꯑꯗꯒꯤ ꯑꯩꯈꯣꯏꯁꯨ ꯄꯣꯊꯥꯖꯔꯦ꯫ ꯃꯆꯥ ꯃꯁꯨ ꯃꯌꯥꯝꯁꯨ ꯆꯠꯊꯣꯛꯅꯤꯡꯕ ꯈꯣꯠꯇꯣꯛꯅꯤꯡꯕ ꯇꯧꯕꯗꯨꯁꯨ ꯃꯄꯥꯗꯣ ꯀꯩꯁꯨ ꯇꯧꯗ꯭ꯔꯦ ꯍꯥꯏꯗꯤ ꯍꯔꯥꯎ ꯍꯔꯥꯎ ꯆꯠꯂꯤ꯫ ꯃꯄꯥꯗꯨꯅ ꯑꯗꯨꯝ ꯇꯧꯍꯧꯔꯦ, ꯃꯀꯣꯛꯇꯣ ꯉꯥꯎꯔꯦ ꯍꯥꯏꯔꯦ, ꯑꯗꯩ ꯍꯧꯒꯠꯇꯔꯦ ꯍꯥꯏꯔꯦ, ꯆꯥꯗꯔꯦ ꯍꯥꯏꯔꯦ, ꯑꯗꯨ ꯑꯉꯥꯡꯈꯩꯁꯨ ꯃꯆꯥ ꯃꯁꯨꯁꯤꯡꯁꯨ ꯆꯠꯐꯝ ꯆꯥꯐꯝ ꯈꯪꯗ꯭ꯔꯦꯕ꯫ ꯉꯁꯥꯏ ꯏꯄꯥꯗꯣ ꯀꯩ ꯇꯧꯔꯝꯒꯅꯤ, ꯀꯃꯥꯏꯅ ꯇꯧꯔꯝꯒꯅꯤ ꯍꯥꯏꯗꯅ꯫ ꯑꯗꯒꯤ ꯃꯥꯁꯦ ꯃꯤ ꯂꯩꯇ꯭ꯔꯀꯥꯟꯗ ꯃꯥꯒꯤ ꯑꯅꯥꯕꯗꯣ ꯍꯧꯔꯛꯑꯀꯥꯟꯗꯅ ꯏꯊꯟꯗꯅ ꯄꯪꯋꯥꯗ ꯋꯥꯖꯕꯗꯨꯅꯦꯕ꯫ ꯄꯪꯋꯥꯗ ꯋꯥꯕꯗꯨꯗ ꯑꯩꯁꯦ, "ꯏꯆꯥ ꯁꯥ ꯅꯣꯏꯕꯨꯅꯦ, ꯅꯣꯏꯅ ꯂꯩꯇ꯭ꯔꯀꯥꯟꯗꯗꯤ ꯀꯔꯝꯍꯥꯏꯅ ꯇꯧꯗꯣꯏꯅꯣ ꯈꯪꯗꯦ, ꯑꯩꯁꯨ ꯌꯥꯝ ꯋꯥꯔꯦ, ꯑꯩꯁꯨ ꯏꯁꯥꯁꯨ ꯅꯥꯕ ꯐꯠꯇ꯭ꯔꯤꯕꯅꯤ, ꯏꯁꯥꯁꯦ ꯁꯔꯨ ꯁꯌꯥꯡ ꯅꯥꯔꯤꯕ ꯈꯣꯠꯂꯤꯕ, ꯃꯥꯡ ꯉꯥꯛꯎꯕꯗ ꯑꯩ ꯁꯌꯦꯡ ꯁꯌꯥ ꯑꯩ ꯌꯥꯗꯦ, ꯈꯨ ꯐꯩꯒꯦ ꯊꯨꯝꯕꯁꯦ ꯑꯩ ꯆꯤꯡꯉꯤꯕꯅꯤ, ꯑꯗꯨꯅ ꯃꯥꯡ ꯉꯥꯛꯎꯔꯗꯤ ꯑꯃꯨꯛ ꯍꯦꯟꯖꯜꯂꯛꯏ, ꯊꯥ ꯁꯨꯡꯌꯥ ꯌꯥꯗ꯭ꯔꯦ" ꯍꯥꯏꯔꯦꯕ꯫ ꯑꯗꯨꯃꯥꯏꯅ ꯇꯧꯗꯅ ꯃꯥꯒꯤ ꯃꯉꯣꯟ ꯅꯨꯡꯉꯥꯏꯅꯕ ꯍꯥꯏꯗꯅ ꯃꯌꯥꯝ ꯄꯨꯝꯅꯃꯛꯇ ꯑꯩꯅ ꯍꯥꯏꯖꯕꯅꯤ꯫ ꯃꯌꯥꯝꯅ ꯃꯥꯕꯨ ꯅꯨꯡꯁꯤꯕꯤꯌꯨ, ꯆꯥꯟꯕꯤꯌꯨ, ꯑꯗꯨꯒ ꯋꯥꯔꯤꯁꯤꯁꯨ ꯂꯣꯏꯅ ꯇꯥꯕꯤꯌꯨ꯫ ꯑꯩꯗꯤ ꯀꯩꯁꯨ ꯉꯥꯡꯕ ꯁꯛꯄ ꯍꯩꯖꯕ ꯅꯠꯇꯦ, ꯑꯩ ꯂꯥꯏꯔꯤꯛ ꯂꯥꯏꯁꯨꯁꯨ ꯍꯩꯖꯕ ꯅꯠꯇꯦ꯫ ꯑꯗꯨꯕꯨ ꯃꯥꯒꯤ ꯋꯥꯈꯜꯁꯤ ꯁꯨꯃꯥꯏꯅ ꯇꯧꯔꯒ ꯍꯥꯏꯔꯛꯄ ꯃꯇꯝꯗ ꯃꯥꯅ ꯅꯨꯡꯉꯥꯏꯕꯁꯦ ꯁꯤ ꯑꯣꯏꯅ ꯅꯨꯡꯉꯥꯏꯀꯣ ꯍꯥꯏꯕꯒꯤ, ꯅꯨꯡꯉꯥꯏꯌꯦ ꯍꯥꯏꯕꯒꯤꯗꯃꯛꯇ ꯑꯩꯁꯦ ꯇꯧ ꯍꯥꯏꯕꯅꯤ, ꯐꯣꯡꯗꯣꯛꯆꯔꯛꯄꯅꯤ꯫ ꯑꯗꯨꯅ ꯃꯌꯥꯝꯅ ꯅꯨꯡꯁꯤꯕꯤꯌꯨ, ꯆꯥꯟꯕꯤꯌꯨ꯫ ꯑꯍꯜ ꯑꯅꯥꯕꯁꯤꯒꯤ ꯋꯥꯈꯜꯗ ꯃꯥꯕꯨ ꯐꯅꯅꯕ ꯍꯥꯏꯕꯒꯤ ꯀꯔꯤ ꯇꯧꯔꯒ ꯃꯣꯟꯗꯥ ꯅꯨꯡꯉꯥꯏꯍꯟꯒꯗꯒꯦ, ꯀꯔꯤ ꯇꯧꯔꯒ ꯋꯥꯈꯜ ꯅꯨꯡꯉꯥꯏꯍꯟꯒꯗꯒꯦ ꯍꯥꯏꯗꯅ ꯈꯟꯗꯅ ꯑꯩꯅ ꯍꯥꯏꯖꯔꯛꯄꯅꯤ꯫ ꯑꯗꯨꯅ ꯃꯌꯥꯝꯅꯅꯦ, ꯅꯨꯡꯁꯤ ꯆꯥꯟꯕꯤꯗꯅ ꯌꯦꯡꯕꯤꯌꯨꯀꯣ ꯚꯤꯗꯤꯑꯣꯁꯤꯕꯨ꯫ ꯑꯗꯨꯅ ꯃꯥꯁꯦ ꯆꯠꯊꯣꯛꯑꯦ, ꯆꯠꯊꯣꯛꯑꯒꯁꯨ ꯐꯩ, ꯃꯆꯥꯁꯤꯅ, ꯃꯆꯥꯅꯨꯄꯥꯁꯤꯅ ꯀꯥꯔꯗ ꯍꯥꯞꯄꯒ ꯄꯨ ꯆꯠꯂꯦ꯫ ꯊꯛ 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 ꯅꯤꯛ ꯂꯩꯔꯝꯕꯗꯣ, "ꯄꯥꯕ ꯀꯣꯏꯔꯨꯁꯤꯅꯦ, ꯆꯠꯂꯨꯁꯤꯅꯦ, ꯑꯗ ꯌꯦꯡꯉꯨꯁꯤ" ꯍꯥꯏꯕꯗ ꯑꯗꯨꯝ ꯆꯠꯂꯤ, ꯑꯗꯨꯝ ꯐꯥꯗꯣꯛꯏ꯫ ꯑꯗꯒꯤ ꯑꯩ ꯆꯠꯄ ꯉꯝꯗ꯭ꯔꯦ, ꯁꯟꯁꯥ ꯉꯝꯃꯦ, ꯑꯩꯅ, "ꯏꯕꯨꯡꯉꯣ, ꯒꯨꯔꯨ ꯈꯤꯇ ꯀꯥꯞꯄꯤꯌꯨꯅꯦ, ꯃꯥꯁꯤꯕꯨ ꯃꯈꯣꯡꯁꯦ ꯆꯠꯄ ꯉꯝꯗ꯭ꯔꯦꯅꯦ" ꯍꯥꯏꯔꯦ꯫ ꯑꯗꯨ ꯃꯆꯥꯅꯨꯄꯥꯁꯤꯅꯁꯨ ꯃꯄꯥꯒꯤ ꯃꯒꯨꯟꯗꯣ ꯈꯪꯉꯕꯅꯤꯅ, "ꯑꯗꯨꯏꯗꯤ ꯕꯥꯕꯥ, ꯀꯩꯅꯣ ꯆꯠꯂꯨꯁꯤ, ꯋꯥꯀꯤꯡ ꯆꯠꯂꯨꯁꯤ, ꯑꯗꯒꯤ ꯑꯗꯨꯗ ꯀꯩꯅꯣ ꯌꯦꯡꯉꯨꯁꯤ, ꯒꯥꯔꯗꯦꯟ ꯌꯦꯡꯉꯨꯁꯤ, ꯑꯗꯨꯝ ꯇꯧꯁꯦꯅ" ꯑꯗꯨꯃꯥꯏꯅ ꯍꯥꯏꯕꯗꯒꯤ, "ꯍꯣꯏ" ꯍꯥꯏꯗꯅ ꯃꯐꯦꯟ ꯁꯦꯒꯠꯈ꯭ꯔꯦ, ꯉꯁꯥꯏ ꯅꯥꯕꯗꯣ ꯐꯈ꯭ꯔꯦ꯫ ꯑꯗꯨꯃꯥꯏꯅ ꯇꯧꯗꯅ ꯀꯥꯔꯗ ꯍꯥꯞ ꯍꯥꯞꯇꯅ ꯆꯤꯡꯗ ꯃꯥꯟꯗ, ꯑꯗꯒꯤ ꯒꯥꯔꯗꯦꯟꯗ ꯀꯩꯗ ꯃꯥꯁꯦ ꯀꯣꯏꯄꯨ ꯄꯨꯔꯦ꯫ ꯅꯣꯡ ꯅꯤꯅꯤꯗꯤ ꯍꯔꯥꯎ ꯍꯔꯥꯎ ꯐꯔꯝꯒꯅꯤ, ꯅꯨꯃꯤꯠ ꯍꯨꯝꯅꯤ ꯁꯨꯕꯗꯗꯤ ꯍꯦꯛꯇ ꯅꯥꯔꯛꯑꯦ꯫ ꯑꯗꯨꯅ ꯃꯥ ꯅꯥꯔꯤ ꯈꯨꯅꯥꯁꯦ ꯃꯤꯅꯗꯤꯅꯦ, "ꯅꯣꯏ ꯇꯥꯗꯁꯤꯕꯨ ꯅꯥꯔꯤꯕ꯭ꯔꯅꯦ ꯇꯧꯔꯤꯁꯤꯕꯣ?" ꯍꯥꯏ꯫ ꯑꯗꯩꯅ, "ꯍꯣ, ꯈꯪꯗꯦ, ꯊꯣꯏꯕꯤ ꯂꯥꯏꯅꯥ ꯅꯥꯔꯤꯅꯦ, ꯈꯪꯗ꯭ꯔꯦ꯫ ꯌꯨꯝꯗꯅ ꯁꯟ ꯁꯥ ꯁꯥꯗꯅ ꯐꯝꯖꯠ ꯐꯝꯖꯠ ꯆꯠꯇꯅ ꯂꯩꯔꯦ꯫ ꯑꯗꯨꯒ ꯇꯨꯔꯦꯟ ꯃꯄꯥꯟ ꯌꯧꯔꯀꯥꯟꯗꯅ ꯄꯥꯈꯪ ꯁꯥꯔꯤ ꯑꯣꯟꯊꯣꯛꯈ꯭ꯔꯦ꯫ ꯑꯗꯨ ꯀꯔꯝꯍꯥꯏꯅ ꯇꯧꯗꯣꯏꯅꯣ ꯈꯪꯗꯦ, ꯋꯥꯕꯁꯨ ꯋꯥꯔꯦ, ꯑꯩꯁꯨ ꯃꯄꯥꯟ ꯊꯣꯛꯄꯁꯨ ꯌꯥꯗ꯭ꯔꯦ, ꯃꯄꯥꯟ ꯂꯩꯊꯣꯛꯄꯒ ꯑꯩ ꯊꯤꯔꯦ, ꯑꯩꯁꯨ ꯃꯤ ꯃꯃꯥꯡꯗ ꯏꯀꯥꯏꯖꯕꯅ ꯁꯤꯔꯦ꯫ ꯑꯣ, ꯑꯕꯣꯛ ꯅꯪ ꯊꯤꯔꯦ, ꯑꯕꯣꯛ ꯏꯄꯨꯅ ꯅꯪ ꯊꯤꯍꯧꯔꯦ, ꯑꯕꯣꯛ ꯏꯄꯨꯅ ꯅꯪ ꯊꯤꯍꯧꯔꯦꯅ ꯑꯩꯁꯨ ꯃꯤꯅ ꯀꯣꯏꯀꯧ ꯀꯧꯔꯦ꯫ ꯃꯁꯤ ꯀꯥꯟꯅꯔꯔꯣꯏ, ꯃꯁꯤ ꯀꯔꯤ ꯇꯧꯔꯒ ꯐꯒꯗꯒꯦ ꯍꯥꯏꯗꯅ ꯑꯩꯅ ꯚꯤꯗꯤꯑꯣꯁꯤꯕꯨ ꯏꯆꯦ ꯏꯆꯥ ꯀꯧꯔꯒ ꯑꯩꯅ ꯑꯩꯅ ꯅꯝꯍꯟꯖꯕꯁꯦ ꯉꯥꯁꯦ꯫ ꯑꯗꯨꯒ ꯅꯍꯥ ꯑꯣꯏꯔꯤꯉꯩ ꯃꯇꯝꯗꯗꯤ ꯌꯥꯝꯅ ꯐꯔꯝ ꯈꯔ ꯄꯣꯠꯅꯤ꯫ ꯅꯍꯥ ꯑꯣꯏꯔꯤꯉꯩꯗꯗꯤ ꯆꯤꯡꯗ ꯆꯥꯅꯤ ꯊꯛꯅꯤ ꯈꯪꯗꯦ, ꯁꯤꯡ ꯆꯜꯂꯝꯃꯤꯗꯣ ꯃꯆꯥ ꯃꯌꯥꯝꯁꯦ ꯊꯥꯛꯄ ꯉꯝꯅꯕ ꯍꯣꯠꯅꯗꯅ ꯁꯤꯡ ꯀꯣꯛꯊꯣꯡ ꯀꯣꯛꯊꯣꯡ ꯆꯟꯗꯅ, ꯑꯍꯤꯡ ꯅꯣꯡꯉꯥꯜꯂꯝꯗꯥꯏꯗ ꯍꯧꯒꯠꯇꯅ ꯈꯣꯠꯀꯠꯇꯅ, ꯑꯗꯒꯤ ꯃꯥꯒꯤ ꯑꯃ ꯑꯃ ꯆꯠꯅꯕ ꯈꯣꯠꯅꯅꯕ ꯇꯧꯗꯅ ꯈꯣꯠꯇꯅ ꯃꯥꯁꯤ ꯌꯥꯝꯅ ꯀꯩꯅꯣ ꯇꯧꯔꯝꯃꯤ꯫ ꯑꯗꯨꯗꯒꯤ ꯀꯩꯅꯣꯒꯤ ꯑꯩꯈꯣꯏꯒꯤ ꯀꯨꯟꯗꯣ ꯂꯥꯏꯔꯦꯝꯕꯤ, ꯃꯣꯔꯦꯒꯤ ꯀꯨꯟꯗꯣ ꯂꯥꯏꯔꯦꯝꯕꯤ ꯁꯥꯕ ꯌꯥꯎꯔꯝꯃꯤꯗꯣ, ꯃꯥꯅ ꯁꯥꯔꯝꯃꯤꯗꯣ, ꯃꯇꯝꯗꯨꯗ ꯑꯩꯁꯦ ꯏꯆꯥꯅꯨꯄꯥꯁꯦ ꯄꯣꯛꯑꯦ꯫ ꯏꯆꯥꯅꯨꯄꯥꯁꯦ ꯄꯣꯛꯄꯁꯤꯗ ꯃꯥꯁꯤ ꯀꯃꯥꯏꯅ ꯇꯧꯒꯦꯗ, ꯏꯆꯥꯅꯨꯄꯥ ꯄꯣꯛꯄꯁꯤꯗ ꯑꯁꯨꯃꯥꯏꯅ ꯇꯧꯗꯅ ꯅꯨꯄꯥ ꯑꯃ ꯄꯣꯛꯑꯦꯅ ꯍꯥꯏ꯫ ꯅꯨꯄꯤ ꯑꯅꯤ ꯄꯣꯛꯑ ꯃꯇꯨꯡꯗ ꯃꯥ ꯇꯥꯔꯛꯄꯅꯦ꯫ ꯑꯗꯩꯗꯨꯗ ꯃꯆꯥꯅꯨꯄꯥ ꯑꯃ ꯄꯣꯛꯑꯦ ꯍꯥꯏꯗꯅ ꯃꯌꯥꯝꯗꯣ ꯍꯔꯥꯎꯅꯔꯦ꯫ ꯉꯁꯥꯏ ꯅꯨꯄꯤꯗꯣ ꯄꯣꯛꯑꯝꯕꯗꯩ ꯅꯨꯄꯥ ꯑꯃ ꯌꯥꯎꯔꯛꯄꯗꯨꯗ꯫ ꯑꯗꯒꯤꯗꯤ ꯀꯩꯅꯣꯁꯦ, ꯃꯥꯁꯦ ꯄꯥꯎꯁꯦ ꯍꯥꯏꯔꯦ, ꯃꯣꯔꯦꯗꯒꯤ ꯃꯥ ꯂꯥꯛꯑꯦ꯫ ꯂꯥꯛꯑꯀꯥꯟꯗ ꯃꯥꯁꯦ ꯀꯃꯥꯏꯅ ꯇꯧꯔꯦ ꯍꯥꯏꯗꯅ, ꯑꯩꯈꯣꯏ ꯁꯣꯁꯤ ꯁꯣꯟꯕ ꯀꯩꯗꯧꯕꯁꯦ, ꯑꯩꯈꯣꯏ ꯏꯃꯥꯕꯣꯏ ꯀꯩꯕꯣꯏ ꯂꯣꯏꯅ ꯍꯔꯥꯎꯗꯅ ꯄꯨꯌꯦꯡ ꯆꯌꯦꯡ ꯇꯧꯗꯅ ꯈꯣꯠꯇꯅ ꯂꯥꯛꯑꯦ, ꯃꯥꯁꯨ ꯂꯥꯛꯑꯦ꯫ ꯑꯗꯒꯤ ꯌꯨꯝ ꯁꯣꯁꯤꯁꯦ ꯁꯣꯜꯂꯝꯃꯒ ꯌꯨꯝ ꯁꯦꯡꯕ, ꯍꯌꯦꯡ ꯍꯪꯆꯤꯠꯇꯤ ꯌꯨꯝ ꯁꯦꯡꯅꯤ ꯍꯥꯏꯕ ꯃꯇꯝꯗꯨꯗ ꯃꯥꯁꯦ ꯁꯨꯃꯥꯏꯅ ꯇꯧ, ꯀꯩꯅꯣ, ꯑꯩꯈꯣꯏꯒꯤ ꯄꯨꯡ 7ꯀꯤ ꯒꯥꯔꯤꯗꯣ, ꯃꯣꯔꯦ ꯆꯠꯄꯩ ꯄꯨꯡ 7 ꯒꯥꯔꯤ ꯐꯥꯁꯁꯤꯒꯤꯗꯣ, ꯑꯗꯨꯗ ꯌꯥꯎꯈꯤꯕ ꯃꯤꯁꯦ ꯇꯨꯡꯒꯤ ꯁꯤꯌꯦꯕꯣ, ꯃꯣꯔꯦꯗ ꯑꯣꯟꯊꯗꯅ꯫ ꯑꯗꯨꯒ ꯃꯤꯅ ꯍꯥꯏꯕ, ꯃꯃꯥ ꯃꯆꯥꯗꯗꯤ, ꯃꯃꯥ ꯑꯃꯒ ꯃꯆꯥ ꯑꯃꯒꯗꯤ ꯑꯉꯥꯡꯗꯣ ꯄꯣꯔꯒ ꯇꯣꯡꯕꯗꯣ, ꯑꯗꯨ ꯈꯛꯇꯗꯤ ꯂꯣꯛꯈꯥꯗ ꯀꯞꯄꯛꯏ, ꯃꯥꯗꯤ ꯃꯣꯏ ꯃꯃꯥ ꯃꯆꯥꯗꯣ ꯍꯤꯡꯉꯦꯗꯤ ꯍꯥꯏꯅꯩ꯫ ꯃꯇꯝꯗꯨꯗ ꯃꯣꯏ ꯃꯄꯥꯗꯤ ꯆꯠꯈꯤꯕꯅꯦꯕ꯫ ꯆꯠꯈꯤꯕ ꯃꯇꯝꯗꯨꯗ ꯉꯁꯥꯏꯒꯤ ꯑꯍꯥꯟꯕꯒꯤ ꯄꯨꯡ 7ꯀꯤ ꯒꯥꯔꯤꯒꯤ, ꯒꯥꯔꯤꯗ ꯁꯨꯃꯥꯏꯅ ꯇꯧꯗꯅ ꯃꯣꯔꯦꯒꯤ ꯀꯩꯅꯣꯗꯨꯗ ꯂꯣꯛꯈꯥꯗ ꯇꯥꯈ꯭ꯔꯦ, ꯑꯣꯟꯊꯈ꯭ꯔꯦ, ꯁꯨꯃꯥꯏꯅ ꯇꯧꯗꯅ ꯒꯥꯔꯤ ꯃꯅꯨꯡꯗ ꯌꯥꯎꯕ ꯃꯤꯗꯣ ꯇꯨꯝꯒꯦ ꯁꯤꯔꯦ ꯈꯣꯠꯂꯦ ꯍꯥꯏꯕꯗꯨꯗ ꯑꯩꯈꯣꯏꯒꯤ ꯃꯄꯥꯁꯤ ꯌꯥꯎꯈ꯭ꯔꯕꯅꯤꯅ ꯑꯩꯁꯦ "ꯇꯥꯍꯟꯒꯅꯨ, ꯇꯥꯍꯟꯒꯅꯨ, ꯃꯆꯪꯒꯤ ꯇꯥꯍꯟꯒꯅꯨꯀꯣ" ꯍꯥꯏꯗꯅ ꯆꯤꯕꯣꯟ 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 ꯌꯦꯅꯈꯥꯗ ꯉꯥꯡꯅꯗꯅ ꯀꯞꯅꯕ ꯌꯥꯎ, ꯂꯥꯎꯅꯕ ꯌꯥꯎ ꯇꯧꯅꯔꯦ꯫ ꯑꯗꯒꯤꯗꯤ ꯀꯃꯥꯏꯅ ꯇꯧꯔꯦꯅ ꯁꯨꯝ ꯄꯥꯎꯁꯦ ꯃꯊꯪ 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 ꯇꯥꯟꯅꯔꯛꯄꯗꯗꯤ ꯃꯥꯒꯤ ꯃꯔꯥꯏꯕꯛ ꯂꯩꯕꯅ ꯗꯤꯒꯥꯗꯥꯔꯒꯤ ꯖꯤꯞꯇ ꯌꯥꯎꯔꯝꯃꯦ꯫ ꯑꯗ ꯃꯥꯗꯤ ꯀꯩꯝꯇ ꯁꯣꯛꯍꯧꯗ꯭ꯔꯦ, ꯄꯜꯍꯧꯗ꯭ꯔꯦ꯫ ꯑꯗꯨꯃꯥꯏꯅ ꯇꯧꯗꯅ ꯃꯥꯁꯦ ꯈꯔ ꯂꯩꯔꯒꯗꯤ ꯀꯩꯅꯣ ꯅꯥꯗꯅ, ꯑꯩꯈꯣꯏ ꯀꯥꯡꯅ ꯆꯤꯛꯄ ꯂꯥꯏꯅꯥꯗꯣ, ꯑꯗꯨ ꯅꯥꯗꯅ ꯃꯥꯁꯦ ꯊꯣꯛꯂꯛꯑꯦ꯫ ꯑꯗꯒꯤ ꯐꯅ ꯀꯨꯏꯅ ꯅꯥꯗꯅ ꯈꯣꯠꯇꯅ ꯂꯩꯔꯝꯕꯗꯒꯤ ꯀꯔꯝꯍꯥꯏꯅ ꯇꯧꯒꯦꯗ, ꯅꯥꯔꯦ, ꯃꯥꯁꯦ ꯀꯟꯅ ꯅꯥꯔꯦ꯫ ꯏꯃꯥꯅ ꯗꯥꯛꯇꯔꯗꯒ ꯄꯨꯗꯅ ꯈꯣꯠꯇꯅ ꯇꯧꯗꯅ ꯒꯨꯂꯤꯁꯦ, ꯁꯨꯛ ꯌꯥꯝꯃꯤ ꯒꯨꯂꯤꯁꯦ, ꯑꯗꯣ ꯑꯃꯨꯛꯇ ꯍꯨꯛꯆꯜꯂꯣꯅ ꯑꯃꯨꯛꯇ ꯍꯨꯛꯆꯜꯍꯜꯂꯒ ꯑꯗꯨꯃꯥꯏꯅ ꯇꯧꯗꯅ ꯃꯥꯁꯦ ꯈꯔ ꯈꯔ ꯐꯔꯦ꯫ ꯈꯔ ꯐꯔꯛꯄꯗꯒꯤ ꯃꯥꯁꯦ ꯑꯗꯨꯃꯥꯏꯅ ꯇꯧꯗꯅ ꯐꯔꯛꯄꯗꯒꯤ, ꯃꯥꯁꯦ ꯈꯔ ꯈꯔ ꯐꯔꯛꯄꯗꯒꯤ ꯀꯃꯥꯏꯅ ꯇꯧꯔꯤ? ꯁꯣꯝꯗ ꯃꯇꯝꯗꯨꯗ ꯑꯩꯁꯦ ꯍꯩꯉꯥꯡꯗ ꯂꯩꯌꯦ꯫ ꯅꯠꯇꯦ, ꯁꯤꯡꯖꯃꯩꯗ꯫ ꯁꯤꯡꯖꯃꯩ ꯑꯩꯈꯣꯏꯒꯤ ꯌꯨꯝꯁꯦ ꯁꯤꯡꯖꯃꯩ ꯃꯈꯥ, ꯈꯦꯇ꯭ꯔꯤ ꯂꯩꯀꯥꯏ ꯃꯈꯥ, ꯃꯪꯒꯥꯂꯩ ꯃꯈꯥ, ꯅꯤꯉꯣꯝ ꯊꯣꯡꯖꯥꯎꯒꯤꯁꯨ ꯃꯊꯛ, ꯄꯤꯕꯥꯕꯇꯤ ꯂꯩꯀꯥꯏꯗꯣ, ꯑꯗꯨꯅꯦ ꯑꯩꯈꯣꯏ ꯂꯩꯔꯤꯁꯦ꯫ ꯑꯗꯨꯃꯥꯏꯅ ꯇꯧꯗꯅ ꯃꯥꯁꯦ ꯍꯩꯉꯥꯡꯗ ꯃꯥꯁꯦ ꯆꯠꯈ꯭ꯔꯦ꯫ ꯑꯗꯨꯒꯗꯤ ꯀꯩꯅꯣ, ꯃꯥꯁꯦ ꯅꯥꯕꯁꯦ ꯐꯠꯇ꯭ꯔꯦ ꯍꯥꯏꯗꯅ ꯑꯩꯁꯦ ꯀꯧꯕ ꯑꯃꯨꯛ ꯂꯥꯛꯑꯦ꯫ ꯀꯧꯕ ꯂꯥꯛꯄ ꯃꯇꯝꯗꯨꯗ ꯀꯃꯥꯏꯅ ꯇꯧꯒꯦꯗ, ꯆꯥꯛ ꯈꯤꯇꯪ ꯆꯥꯖꯒꯗꯧꯗ ꯁꯨꯁꯤꯡꯗꯪ ꯊꯤꯖꯕꯗꯨꯗ ꯑꯉꯥꯡ ꯃꯌꯥꯝꯗꯨꯅ "ꯄꯥꯕ, ꯄꯥꯕ" ꯍꯥꯏꯅ ꯆꯥꯊꯣꯛꯄꯤꯔꯕꯅꯤꯅ ꯃꯥꯁꯦ ꯃꯕꯨꯛꯁꯦ ꯆꯨꯗꯟ ꯊꯟꯗꯅ ꯅꯥꯕꯁꯦ ꯁꯨꯡꯀꯟ ꯀꯟꯈꯠꯂꯨ ꯌꯥꯗ꯭ꯔꯦ꯫ ꯑꯗꯒꯤ ꯑꯩꯁꯦ ꯀꯧꯔꯔꯦ, ꯆꯠꯂꯦ꯫ ꯆꯠꯂꯀꯥꯟꯗꯗꯤ ꯁꯨꯝ ꯅꯣꯝꯃꯤꯟꯅꯗꯅ ꯅꯣꯝꯃꯤꯟꯅꯗꯅ ꯇꯧꯗꯅ ꯈꯣꯠꯇꯅ ꯇꯧꯔꯀꯥꯟꯗꯗꯤ ꯆꯥꯛꯇꯣ ꯁꯨ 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 ꯆꯥꯗꯅ ꯃꯕꯨꯛꯇꯣ ꯊꯟꯅ ꯊꯟꯅ ꯆꯥꯖꯔꯛꯇꯦ꯫ ꯃꯄꯥꯡꯒꯁꯦ ꯅꯣꯡꯃ ꯅꯣꯡꯃꯒꯤ ꯁꯨꯝ ꯀꯟꯈꯠꯂꯛ, ꯁꯨꯝ ꯀꯟꯈꯠꯂꯛ, ꯁꯨꯃꯥꯏ ꯁꯨꯃꯥꯏꯅ ꯇꯧꯗꯅ ꯇꯧꯕꯗꯒꯤ ꯃꯥꯁꯦ ꯑꯅꯥꯕꯁꯦ ꯐꯔꯦꯕ꯫ ꯑꯗꯩ ꯐꯕ ꯃꯇꯝꯁꯤꯗꯅ ꯀꯃꯥꯏꯅ ꯇꯧꯒꯦꯗ, ꯑꯩꯈꯣꯏꯒꯤ ꯃꯈꯥꯗꯒꯤ ꯏꯇꯩꯍꯟꯒꯤ ꯅꯨꯄꯤ ꯏꯆꯦꯍꯟꯁꯤꯅ ꯀꯩ ꯍꯥꯏꯒꯦ ꯌꯦꯡꯉꯨꯁꯦ, ꯍꯥꯏꯅꯤꯀꯣ꯫ "ꯅꯨꯄꯤꯁꯦ ꯂꯥꯛꯄꯗꯒꯤ ꯅꯥꯕꯒ ꯂꯣꯏ ꯐꯈ꯭ꯔꯦ, ꯅꯥꯕ ꯂꯣꯏ ꯐꯈ꯭ꯔꯦ" ꯍꯥꯏ꯫ ꯑꯗꯨꯃꯥꯏꯅ ꯇꯧꯗꯅ ꯇꯧꯏ꯫ ꯑꯗꯨꯅ ꯃꯥꯁꯦ ꯄꯣꯛꯄꯗꯒꯤꯗꯤ ꯃꯥ ꯈꯔ ꯃꯇꯝ ꯑꯃꯗꯗꯤ ꯃꯥꯁꯤ ꯌꯥꯝ ꯅꯨꯡꯉꯥꯏꯔꯝꯕꯖꯥꯠꯅꯤ꯫ ꯑꯗ ꯃꯥꯅ ꯈꯔ ꯑꯣꯛꯇꯕ, ꯑꯣꯛꯇꯕ ꯍꯥꯏꯗꯤ ꯅꯤꯁꯥ ꯄꯁꯥ ꯑꯗꯒꯤ ꯀꯔꯤ ꯍꯥꯏꯅꯤ, ꯑꯗꯨ ꯃꯈꯨꯠ ꯈꯔ ꯌꯥꯎꯕ, ꯑꯗꯨꯃꯥꯏꯅ ꯇꯧꯕꯗꯒꯤ ꯈꯔ ꯑꯋꯥꯕ ꯅꯪꯈꯤꯕꯖꯥꯠꯅꯦ ꯃꯥꯁꯦ꯫ ꯑꯗꯨꯕꯨ ꯑꯗꯨꯃꯥꯏꯅ ꯇꯧꯋꯦꯅ ꯑꯩꯅ ꯋꯥꯔꯤꯁꯤ ꯂꯤꯖꯕꯅꯤ꯫ ꯑꯗꯨ ꯃꯁꯤꯒꯤ ꯃꯈꯥ ꯇꯥꯕ ꯃꯊꯪꯗ ꯑꯃꯨꯛ ꯍꯟꯅ ꯑꯩ ꯃꯈꯥ ꯇꯥꯕ ꯂꯤꯊꯖꯔꯛꯀꯦ꯫ ꯉꯁꯤꯒꯤꯗꯤ ꯃꯁ꯭ꯋꯥꯏꯁꯤꯗ ꯂꯣꯏꯁꯤꯟꯖꯔꯒꯦ꯫ ꯃꯌꯥꯝ ꯄꯨꯝꯅꯃꯛ ꯋꯥꯔꯧꯕꯤꯒꯅꯨꯀꯣ꯫ ꯈꯨꯔꯨꯝꯖꯔꯤ, ꯃꯈꯥ ꯇꯥꯕ ꯇꯥꯕꯤꯌꯨ꯫